ꯒꯨꯋꯥꯍꯥꯇꯤ ꯑꯂꯣꯏꯕ ꯅꯨꯃꯤꯠꯇ ꯅꯨꯡꯉꯥꯏꯔꯦ꯫ ꯑꯥꯗ ꯈꯥꯁꯤ ꯅꯨꯄꯤ ꯌꯦꯡꯉꯨꯗꯣꯏꯔꯕ? ꯍꯣꯔꯦꯟꯅꯦ ꯃꯁꯝꯒ ꯀꯛꯊꯠꯂꯛꯏ ꯃꯥꯜꯂꯦ ꯇꯧꯔꯤꯁꯦ꯫ ꯌꯦꯡꯉꯤꯅꯦ꯫ ꯀꯩꯅꯣ ꯅꯨꯄꯤ ꯎꯅꯗꯣꯔꯦ, ꯀꯩ ꯈꯥꯁꯤ ꯅꯨꯄꯤ? ꯈꯥꯁꯤ ꯅꯨꯄꯤ ꯎꯅꯗꯣꯔꯦꯅꯦ ꯃꯁꯝꯒ ꯀꯛꯊꯠꯂꯛꯏ꯫ ꯍꯦ꯫ ꯍꯥꯏ ꯃꯌꯥꯝ, ꯉꯁꯤꯒꯤ ꯑꯩꯒꯤ ꯕ꯭ꯂꯣꯛꯇꯤ ꯀꯣꯏꯕꯒꯤ ꯑꯣꯏꯅ ꯑꯣꯏꯔꯦ꯫ ꯕꯥ! ꯕꯥꯕꯨ, ꯀꯣꯏ ꯆꯠꯇꯣꯏꯔꯣ? ꯍꯣꯏ, ꯅꯪꯗꯤ ꯀꯣꯏ ꯆꯠꯄꯒꯤ ꯂꯣꯏꯁꯜꯂꯤ ꯍꯧꯖꯤꯛ ꯍꯧꯖꯤꯛ꯫ ꯃꯌꯥꯝ ꯄꯨꯝꯅꯃꯛ꯫ ꯑꯗꯨ ꯂꯩꯊꯣꯛ ꯌꯦꯡꯒꯦ, ꯄꯛꯆꯕ ꯌꯦꯡꯒꯦ꯫ ꯌꯥꯔꯦ, ꯀꯔꯤ? ꯏꯀꯥꯏꯖꯔꯤ ꯃꯥꯜꯂꯦ꯫ ꯅꯨꯡꯁꯥ ꯁꯥꯒꯁꯤꯒ꯫ ꯋꯥꯇꯔꯐꯣꯜ ꯑꯃ ꯌꯦꯡꯕ ꯆꯠꯇꯣꯔꯤ꯫ ꯑꯩꯈꯣꯏ ꯗꯤꯄꯥꯔꯠꯃꯦꯟꯒꯤ ꯁꯪꯀꯛ ꯁꯤꯒꯥꯒꯤ ꯄ꯭ꯔꯣꯒ꯭ꯔꯥꯝꯅꯦꯕ꯫ ꯑꯗꯣ ꯃꯣꯏ ꯂꯣꯀꯦꯁꯟꯁꯨ ꯆꯦꯟꯖ ꯇꯧꯔꯦ, ꯋꯥꯇꯔꯐꯣꯜꯗꯣ꯫ ꯀꯄꯤꯂꯤ ꯋꯥꯇꯔꯐꯣꯜ ꯆꯠꯅꯗꯣꯔꯤ ꯃꯣꯏ꯫ बैठो, बैठो, बैठो। ꯕꯥ, ꯑꯩꯈꯣꯏ ꯕꯥꯕꯨꯒꯤ꯫ ꯁꯣꯅꯨ, ꯅꯪ ꯀꯔꯝꯕ ꯇꯣꯡꯗꯣꯏꯅꯣ? ꯈꯣꯡꯎꯞ ꯇꯣꯡꯉꯔꯣꯏ? वो नहीं, वो नहीं। पर बुबू ला रहा है। ꯀꯔꯤ ꯄꯥꯔꯛ ꯍꯥꯏꯕ? ꯀꯄꯤꯂꯤ, ꯀꯄꯤꯂꯤ ꯍꯥꯏ꯫ ꯄꯥꯔꯛꯇ꯫ ꯁꯤꯁꯦ꯫ ꯏꯟꯗꯣꯝꯆꯥ, ꯑꯩꯈꯣꯏ ꯅꯍꯥꯟ ꯀꯥꯡꯒꯤ ꯒ꯭ꯔꯨꯞꯇꯨꯅꯤ꯫ ꯑꯗꯨꯕꯨ ꯀꯥꯡꯒꯤ ꯒ꯭ꯔꯨꯞꯇ ꯑꯍꯨꯝ ꯑꯃ ꯌꯥꯎꯗ꯭ꯔꯦ, ꯑꯍꯨꯝ ꯑꯃ ꯑꯣꯏ ꯃꯥꯜꯂꯦ ꯆꯠꯂꯤꯁꯦ ꯀꯣ꯫ ꯑꯍꯨꯝ ꯑꯃ ꯆꯠꯂꯤꯕ꯫ ꯃꯔꯤ, ꯃꯔꯤ꯫ ꯃꯤ ꯇꯔꯦꯠꯇ, ꯃꯤ ꯑꯍꯨꯝ ꯑꯃ ꯂꯩꯍꯧꯔꯦ ꯑꯩꯈꯣꯏ꯫ ꯑꯍꯨꯝ ꯂꯩꯍꯧꯕ꯫ ꯑꯩꯁꯨ ꯆꯠꯅꯤꯡꯗꯅ ꯂꯣꯏꯕꯅꯤ, ꯏꯟꯗꯣꯝꯆꯥꯅ ꯆꯧꯁꯤ, ꯆꯧꯁꯤ ꯍꯥꯏ, ꯑꯩ ꯅꯨꯡꯉꯥꯏꯔꯛꯇ꯭ꯔꯕ ꯑꯃꯨꯛ꯫ ꯏꯔꯣꯜꯂꯦꯕꯀꯣ꯫ ꯑꯗꯩ ꯏꯔꯣꯜꯂꯝꯕꯒꯤ ꯃꯣꯔꯣꯛꯇꯨꯒ ꯊꯛ ꯀꯩꯅꯣ ꯄꯥꯏꯁꯜꯂꯦ꯫ ꯃꯥꯏ ꯇꯥꯔꯨꯕꯗꯗꯤ꯫ ꯑꯩꯒꯤꯗ ꯆꯥꯛ ꯈꯣꯡꯅ ꯑꯃꯨꯛ ꯆꯠꯂꯦ꯫ ꯍꯣꯏ, ꯉꯁꯤ ꯁꯟꯗꯦꯒꯤ ꯀꯩꯅꯣꯗꯤ ꯇꯧꯒꯅꯤ, ꯃꯤꯕꯨꯗꯤ ꯆꯤꯟꯕ꯫ ꯉꯁꯤ ꯕꯖꯥꯔ ꯅꯨꯃꯤꯠꯀꯤ ꯃꯤ ꯈꯨꯆꯤꯟꯁꯦ ꯌꯦꯡꯉꯨ꯫ ꯏꯗꯣꯝꯆꯥ ꯑꯃꯁꯨ ꯌꯥꯝ ꯅꯥꯟꯅ ꯂꯥꯛꯑꯦ, ꯐꯅꯦꯛꯀ ꯁꯦꯠꯂꯦ, ꯈꯨꯐꯖ ꯑꯃ ꯇꯧꯔꯦ, ꯅꯥꯜꯂꯦ ꯍꯥꯏꯕ ꯑꯩꯈꯣꯏꯅ꯫ ꯕꯖꯥꯔ ꯅꯨꯃꯤꯠꯀꯤ ꯈꯨꯇꯤꯟꯁꯤꯗꯤ ꯂꯣꯏ ꯂꯣꯏꯔꯦ꯫ ꯑꯗꯨꯒ ꯑꯩꯈꯣꯏꯁꯦ ꯒꯦꯠ ꯃꯅꯨꯡ ꯆꯪꯉꯦ꯫ ꯑꯩꯈꯣꯏꯒꯤ ꯗꯤꯄꯥꯔꯠꯃꯦꯟꯅ ꯄꯨꯕꯅꯤꯅꯀꯣ, ꯃꯅꯨꯡꯗꯒꯤ ꯃꯣꯏ ꯄꯨꯝꯅꯃꯛ ꯑꯩꯈꯣꯏ ꯃꯌꯥꯝ ꯐꯦꯃꯤꯂꯤ ꯀꯌꯥ ꯆꯠꯄꯗꯣ ꯂꯣꯏꯅ ꯁꯤꯗꯒꯤ ꯄꯨꯜꯂꯒ ꯒꯥꯔꯤꯗ ꯇꯣꯡꯉ ꯆꯠꯇꯣꯏꯅꯦꯕ꯫ ꯑꯗꯨꯅ ꯑꯩꯈꯣꯏꯒꯤ ꯃꯣꯏꯒꯤ ꯕꯦꯔꯦꯛ ꯃꯅꯨꯡ, ꯂꯥꯏꯟ ꯃꯅꯨꯡ ꯌꯧꯔꯛꯑꯦ꯫ ꯁꯤ ꯃꯅꯨꯡꯁꯤꯗꯤ ꯚꯤꯗꯤꯑꯣ ꯌꯥꯝ ꯂꯧꯔꯔꯣꯏꯒꯦ꯫ ꯏꯗꯣꯝꯆꯥꯕꯨꯅꯤ꯫ ꯂꯥꯛꯑꯣ꯫ ꯏꯗꯣꯝꯆꯥ ꯑꯅꯤ ꯊꯋꯥꯏ ꯌꯥꯝ ꯌꯥꯎꯋꯦ꯫ ꯑꯩꯈꯣꯏꯗꯤ ꯊꯕꯛ ꯂꯣꯏꯗꯣꯔꯦ, ꯑꯗꯨꯅ ꯊꯋꯥꯏ ꯌꯥꯎꯔꯤꯅꯦ ꯀꯩꯅꯣ꯫ ꯑꯃꯨꯛ ꯍꯟꯅ ꯐꯪꯉꯔꯣꯏꯌꯦ꯫ ꯏꯗꯣꯝꯆꯥꯅ, ꯏꯗꯣꯝꯆꯥ, ꯑꯩ ꯆꯍꯤ 2 ꯂꯩꯔꯦ, ꯑꯩꯁꯦ ꯌꯦꯡꯉꯨꯅꯦ, ꯀꯔꯤꯝꯇ ꯆꯠꯇꯕꯅꯤ ꯁꯨꯃꯥꯏꯅ꯫ ꯑꯩ ꯂꯥꯛꯄꯗꯩ ꯌꯦꯡꯉꯣ꯫ ꯏꯗꯣꯝꯆꯥ ꯂꯥꯛꯄꯗꯩ꯫ ꯆꯠꯊꯔꯔꯣꯏꯗꯕꯅꯦ ꯍꯟꯗꯛꯇꯤ꯫ ꯂꯣꯏ ꯄꯨꯔꯗꯧꯅꯤ꯫ CISF unit SHG Guwahati ꯁꯟꯔꯛꯁꯤꯀꯥ ꯁꯤꯐꯥꯎꯗ ꯍꯥꯏ ꯉꯝꯗ꯭ꯔꯦꯍꯦ꯫ ꯁꯤꯅ ꯃꯌꯥꯝ ꯑꯩꯈꯣꯏ ꯐꯦꯃꯤꯂꯤ ꯈꯟꯅꯕ ꯈꯔꯇꯅꯤꯗ꯫ ꯑꯗꯣ ꯁꯤꯗ ꯕꯁ ꯑꯃ ꯆꯠꯇꯣꯏꯅꯤ꯫ ꯃꯤ ꯁꯨꯔꯦ, ꯑꯗꯨꯅ ꯒꯥꯔꯤꯁꯨ ꯊꯧꯒꯠꯂꯦ꯫ ꯑꯗꯣ ꯖꯦꯟꯁꯇꯤ ꯑꯃꯐꯥꯎ ꯌꯥꯎꯗꯦꯕꯀꯣ꯫ ꯑꯗꯨꯝ ꯑꯉꯥꯡ, ꯐꯦꯃꯤꯂꯤꯗꯗꯤ ꯑꯩꯈꯣꯏ ꯁꯣꯅꯣꯒꯁꯦ ꯊꯝꯃꯝꯕ ꯌꯥꯗꯕꯅꯤꯅ ꯐꯦꯃꯤꯂꯤꯒ ꯅꯨꯄꯤ ꯈꯛꯇꯒꯤꯇꯅꯦꯕ ꯀꯣꯏꯕ ꯄꯨꯔꯤꯁꯦ꯫ ꯑꯗꯨ ꯑꯗꯨꯝ ꯅꯨꯄꯥ ꯑꯃꯅꯤ ꯃꯣꯏ ꯃꯦꯟꯇꯦꯅꯦꯟꯁꯀꯤꯗꯤ ꯑꯗꯨꯝ ꯌꯥꯎꯍꯧꯔꯦ꯫ ꯕꯁꯇꯒ ꯇꯣꯡꯕꯗ ꯍꯟꯗꯛ ꯃꯉꯥꯏꯔꯦ ꯑꯩꯅ ꯋꯥꯗ꯭ꯔꯤꯁꯦ꯫ ꯌꯥꯝꯅꯕꯨꯗꯤ ꯂꯥꯞꯇꯦꯕ꯫ ꯑꯗꯣ ꯑꯩꯈꯣꯏꯁꯦ ꯌꯧꯗꯤ ꯌꯧꯔꯛꯑꯦ꯫ ꯑꯗꯨꯒ ꯃꯐꯝꯁꯦ ꯑꯗꯨꯝ ꯍꯪꯅꯔꯤꯕ ꯂꯣꯀꯦꯁꯟꯅꯦ꯫ ꯒꯥꯔꯤ ꯑꯃꯗ ꯑꯃꯗ ꯈꯥꯝꯃꯒ ꯍꯪꯅꯔꯤꯅꯤ, ꯌꯧꯔꯦ꯫ ꯃꯐꯝꯁꯦ ꯈꯨꯐꯖ ꯑꯃꯅꯤ, ꯀꯩꯅꯣ ꯅꯠꯇꯅꯦꯕꯀꯣ, ꯑꯩꯈꯣꯏꯒꯤ ꯆꯤꯡ ꯉꯥꯛꯇꯅꯦꯕ꯫ ꯑꯗꯣ ꯃꯣꯏ ꯒꯥꯔꯤꯁꯦ ꯊꯩꯗꯣꯛ ꯊꯩꯖꯤꯟ ꯇꯧꯅꯅꯕ ꯍꯥꯏꯅ ꯍꯥꯏꯔꯤ꯫ ꯑꯍꯥꯟꯕꯗꯗꯤ ꯑꯗꯨꯝ ꯖꯦꯟꯁ ꯄꯥꯔꯇꯤ ꯈꯔꯗꯤ ꯑꯗꯨꯝ ꯆꯠꯈ꯭ꯔꯕꯅꯦꯕ꯫ ꯑꯥꯗ ꯑꯩꯈꯣꯏꯒꯤ ꯇꯦꯟ ꯈꯟꯕ ꯈꯣꯠꯄꯗꯤ ꯇꯧ ꯂꯣꯏꯈ꯭ꯔꯕꯅꯦ꯫ ꯑꯗꯨꯒ ꯑꯩꯈꯣꯏꯁꯦ ꯑꯃꯨꯛ ꯊꯧꯖꯤꯜꯂꯒ ꯃꯐꯝ ꯌꯧꯔꯛꯑꯦ꯫ ꯑꯗꯨꯒ ꯑꯁ, ꯈꯨꯐꯖ ꯑꯃꯅꯤ ꯃꯌꯥꯝ, ꯃꯐꯝꯁꯦ ꯈꯨꯐꯖ ꯑꯃ, ꯏꯪ ꯏꯪ ꯂꯥꯎ, ꯅꯨꯡꯁꯥꯕꯨꯗꯤ ꯁꯥꯏꯅꯦꯕ ꯑꯗꯨꯁꯨ꯫ ꯑꯗ ꯍꯧꯖꯤꯛ ꯂꯣꯏꯅ ꯒꯥꯔꯤꯗꯩ ꯀꯨꯝꯊꯔꯦ꯫ ꯑꯩꯈꯣꯏꯅ ꯃꯃꯥꯡ ꯊꯪꯉꯛꯑꯕꯅꯤꯅ ꯃꯃꯥꯡꯗ, ꯍꯥꯏꯗꯤ ꯁꯤꯠꯇꯨ ꯑꯣꯏꯔꯕꯅꯤꯅ ꯌꯥꯡꯅ ꯀꯨꯝꯊꯔꯛꯑꯦ ꯃꯈꯥꯗ꯫ ꯃꯐꯝꯁꯦ ꯏꯪ ꯏꯪ ꯂꯥꯎ ꯐꯖꯩ, ꯁꯥꯔꯁꯨꯅꯦ, ꯑꯩꯈꯣꯏꯒꯤ ꯆꯤꯡ ꯃꯄꯥꯟꯅꯤꯅ ꯑꯗꯨꯝ ꯅꯨꯡꯉꯥꯏꯕꯗꯣ꯫ ꯑꯉꯥꯡ ꯎꯔ ꯁꯥꯕꯅ ꯂꯣꯏꯔꯕꯅꯤ꯫ ꯑꯃꯒ ꯑꯆꯝꯕ ꯑꯃꯒꯁꯨ ꯄꯨꯔꯛꯑꯦ꯫ हाँ, आपको यहाँ पे रहना है। डाल रहे हैं। दादा, ये गर्मी हो जाएगा। बाबू ने क्या रखी? मेरा था मैंने। ये बुआ का स्पून है। वो थार बॉक्स। थार बॉक्स। ऐसे ही थोड़ी ना मिलने वाला। ओए भाई, नीचे देख। वहाँ पे जाएंगे हम लोग। ꯒꯥꯔꯤ ꯆꯪꯉꯛꯏ꯫ मम्मी, ओ। वहाँ पे जाएंगे क्या नहीं? कहाँ? हाँ, वहाँ दिख रहा नहीं है क्या आपको? ꯑꯗꯨꯅꯤ꯫ डर लग रहा है। मैं नहीं करता किसी से। এইখিনিয়ে মানে, হা? ইয়াতে এইখিনিয়ে। ꯈꯪꯗꯦ, ꯁꯤ ꯑꯩꯁꯨ ꯈꯪꯗꯦ꯫ ꯁꯤ ꯏꯁꯤꯡꯁꯦ ꯅꯨꯡꯗꯤ ꯅꯨꯡꯉꯥꯏꯅꯤ꯫ ꯕꯁꯇꯒꯤꯗꯤ ꯈꯤꯇꯪ ꯆꯪꯕꯨꯗꯤ ꯆꯪꯁꯤꯜꯂꯦ, ꯌꯥꯝ ꯍꯦꯟꯅꯕꯨꯗꯤ ꯆꯪꯉꯛꯄ ꯅꯠꯇꯦꯗ꯫ ꯑꯗꯨꯒ ꯑꯩꯈꯣꯏꯒꯤ ꯀꯩꯅꯣꯒꯤ ꯑꯣꯏꯅ ꯇꯦꯟ ꯈꯟꯅ ꯂꯩꯔꯝꯃꯦ꯫ ꯑꯁ, ꯆꯤꯡꯅꯨꯡ ꯃꯅꯨꯡꯅꯤꯅꯀꯣ ꯐꯖꯕꯩ ꯆꯥꯡꯁꯦ꯫ ꯀꯦꯃꯦꯔꯥꯁꯦ ꯑꯥꯏꯐꯣꯟ ꯑꯣꯏꯔꯁꯨ ꯐꯖꯕ ꯋꯥꯠꯂꯕ ꯀꯩꯅꯣ ꯈꯪꯗꯦ꯫ ꯃꯌꯥꯝꯅ ꯑꯥꯏꯐꯣꯟ ꯁꯦꯡꯉꯤ ꯁꯦꯡꯉꯤ ꯍꯥꯏꯗꯣ ꯁꯦꯡꯕꯨꯗꯤ ꯁꯦꯡꯉꯦꯕ, ꯁꯦꯡꯗꯕ ꯅꯠꯇꯦ, ꯑꯗꯨꯑꯣꯏꯁꯨ ꯐꯖꯕꯗꯣ ꯃꯤꯠꯅ ꯎꯕꯒ ꯀꯦꯃꯦꯔꯥꯗ ꯎꯕꯒ ꯈꯦꯠꯅꯔꯕ ꯍꯥꯏꯇꯥꯔꯦ꯫ ꯑꯗꯨ ꯁꯤꯗ ꯖꯔꯅꯥ ꯂꯩꯔꯦ꯫ ꯍꯣꯔꯦꯟ ꯉꯥꯏꯍꯥꯛ ꯁꯤꯗ ꯂꯣꯏꯅ ꯂꯥꯛꯄꯒꯤ, ꯒꯥꯔꯤꯗꯒꯤ ꯂꯥꯛꯄꯒꯤ ꯄꯣꯊꯥꯅꯔꯦꯕꯀꯣ꯫ ꯄꯣꯊꯥꯅꯔꯒ ꯑꯗꯨꯒ ꯑꯗꯨꯝ ꯁꯤꯗꯒꯤ ꯆꯥ ꯅꯨꯡ ꯈꯔ ꯈꯔ ꯊꯛꯑꯒ ꯑꯗꯨ ꯃꯇꯨꯡꯗ ꯑꯗꯨꯝ ꯃꯊꯛꯇꯁꯨ ꯏꯔꯨ ꯊꯣꯛꯄ ꯑꯉꯥꯡ ꯀꯩꯀꯩ ꯃꯌꯥꯝꯒꯤ ꯑꯗꯨꯝ ꯁꯥꯟꯅꯕ ꯄꯨꯕꯤꯔꯛꯄꯅꯤꯗ꯫ ꯑꯉꯥꯡꯁꯤꯡꯒꯤ ꯈꯪꯗꯦ, ꯐꯦꯃꯤꯂꯤ ꯈꯪꯗꯦ, ꯑꯗꯨꯝ ꯑꯃꯨꯛ ꯑꯃꯨꯛ ꯄꯨꯌꯦꯕꯀꯣ ꯁꯟꯔꯛꯁꯤꯀꯥꯒꯤ ꯑꯣꯏꯅ꯫ ꯑꯗꯣ ꯁꯤ ꯃꯐꯝꯁꯦ ꯍꯣꯔꯦꯟ ꯑꯃꯨꯛ ꯆꯠꯁꯦ, ꯌꯦꯡꯃꯤꯟꯅꯧꯁꯤ꯫ ꯍꯧꯖꯤꯛꯇꯤ ꯃꯌꯥꯝ ꯉꯥꯏꯍꯥꯛ ꯒꯥꯔꯤꯗꯒꯤ ꯀꯨꯝꯊꯔꯛꯄꯩ ꯄꯣꯊꯥꯕꯒꯤ ꯆꯥꯕ ꯊꯛꯄ ꯇꯧꯅꯗꯣꯔꯤ꯫ ꯆꯥ ꯂꯣꯟꯈ꯭ꯔꯦ꯫ ꯎꯞꯄꯨꯅꯦ ꯏꯗꯣꯝꯆꯥ, ꯂꯧꯊꯣꯛꯈ꯭ꯔꯦ꯫ ꯎꯞꯄ꯭ꯔꯥ? ꯀꯀꯥꯅ ꯄꯔꯨ ꯎꯞꯄꯨ ꯍꯥꯏꯅ ꯄꯤꯔꯛꯑꯒ ꯄꯔꯨ ꯎꯞꯄ ꯌꯥꯗꯦ꯫ ꯁꯨꯛ ꯐꯖꯕ ꯇꯣꯄꯤꯁꯦ ꯎꯞꯅꯤꯡꯗ꯭ꯔꯤꯅꯦ꯫ ꯄꯔꯨ ꯏꯗꯣꯝꯆꯥ ꯎꯞꯁꯟꯈ꯭ꯔꯦ, ꯎꯞꯁꯟꯈ꯭ꯔꯦ꯫ ꯁꯟꯒ꯭ꯂꯥꯁ ꯑꯝꯇ ꯌꯥꯎꯔꯝꯃꯗꯤꯕ, ꯂꯥꯡꯕꯗꯕ ꯄꯨꯔꯛꯇꯔꯦ꯫ ꯃꯥꯅꯦ, ꯃꯥꯅꯦ꯫ ꯀꯩꯅꯣ, ꯀꯦꯔꯣꯇꯥꯗꯩ ꯂꯧꯔꯒꯦ, ꯏꯗꯣꯝꯆꯥ ꯐꯣꯇꯣ ꯅꯝꯕꯤꯔꯛꯀꯦ꯫ ꯑꯝꯇꯗꯤ ꯎꯞꯄ ꯌꯦꯡꯉꯣꯗ꯫ ꯑꯝꯇ ꯎꯞꯄꯁꯦ, ꯑꯝꯇ ꯎꯞꯄ, ꯕꯥ, ꯐꯖꯕꯅ꯫ ꯁꯤ ꯂꯥꯎ, ꯁꯤ ꯂꯥꯎ, ꯁꯤ ꯂꯥꯎ, ꯌꯦꯡꯒꯦꯁꯦ꯫ ꯁꯨꯛ ꯐꯖꯩ ꯁꯤꯕꯨ, ꯎꯞꯅꯤꯡꯗꯦꯅꯦ꯫ ꯃꯊꯛꯇ ꯑꯣꯏ ꯃꯥꯜꯂꯦ ꯀꯥꯗꯣꯏꯁꯦ꯫ ꯁꯦ꯫ ꯁꯤꯁꯤꯡꯁꯤ ꯀꯥꯗꯣꯏꯕ꯫ ꯃꯤ ꯌꯥꯝꯃꯕꯅꯤꯅ ꯃꯤꯁꯦ 45ꯃꯨꯛ ꯁꯨꯕ꯭ꯔꯥ ꯀꯩꯅꯣ, ꯑꯗꯨꯅ ꯑꯉꯥꯡꯁꯤꯡ ꯀꯩꯀꯩ ꯂꯣꯏ ꯄꯥꯔꯒꯅꯦꯕ꯫ ꯑꯗꯨꯅ ꯆꯤꯌꯥꯔꯗꯇꯗꯤ ꯀꯣꯟꯅꯗꯔꯦ, ꯑꯗꯨꯅ ꯃꯈꯥꯗ ꯑꯃꯨꯛ ꯀꯥꯔꯄꯦꯠꯀꯨꯝꯕ ꯊꯥꯔꯦ꯫ ꯃꯈꯥꯗ ꯐꯝꯕꯅ ꯍꯦꯟꯅ ꯅꯨꯡꯉꯥꯏꯗꯣꯏꯅꯤ꯫ ꯌꯥꯝ ꯁꯥꯕ ꯀꯧꯗꯦꯗ꯫ ꯀꯧꯕꯨꯗꯤ ꯀꯧꯗꯦꯗ꯫ ꯏꯪꯉꯦꯗ꯫ ꯑꯁ, ꯗꯤꯄꯥꯂꯤ ꯍꯣꯏꯒꯤ ꯑꯉꯥꯡ ꯐꯣꯟ ꯃꯥꯅ ꯆꯥꯒ ꯂꯧꯔꯤꯁꯤꯅꯦ꯫ ꯑꯍꯥꯟꯕꯒꯤ ꯆꯥ, ꯑꯩꯗꯤ ꯑꯗꯨꯝ ꯕꯁꯇ ꯇꯣꯡꯉꯛꯄꯁꯦ ꯌꯥꯝꯅ ꯂꯥꯞꯅꯗ꯭ꯔꯒꯁꯨꯀꯣ, ꯀꯣꯛ ꯆꯤꯛꯂꯤ ꯆꯤꯛꯂꯤ ꯇꯧꯔꯦ꯫ ꯆꯥ ꯊꯛꯅꯤꯡꯕꯅ ꯂꯣꯏ, ꯆꯥꯁꯨ ꯍꯥꯎꯕꯅ ꯂꯣꯏꯅꯤ꯫ ꯁꯣꯅꯨꯁꯨ ꯉꯥꯡꯉꯔꯣꯏꯅ ꯆꯥ ꯂꯧꯍꯧꯔꯤꯁꯦ ꯌꯦꯡꯉꯣ ꯃꯥꯁꯨ꯫ ꯄꯔꯨꯗꯤ ꯊꯛꯇꯕꯅꯤꯅ, ꯑꯝꯇ ꯊꯛꯇꯕꯅꯤꯅ ꯃꯥꯗꯤ ꯂꯧꯍꯧꯗ꯭ꯔꯦ꯫ ꯑꯗꯨꯒ ꯁꯣꯅꯨꯗꯤ ꯃꯥ ꯀꯞ ꯃꯆꯥꯅꯤꯅ ꯑꯃ ꯂꯧꯍꯧꯔꯦ꯫ ꯑꯗꯣ ꯃꯌꯥꯝ ꯄꯨꯝꯅꯃꯛ ꯆꯥ ꯌꯦꯟꯕ ꯂꯣꯏꯔꯝꯃꯦ꯫ ꯆꯥꯁꯦ ꯃꯆꯨ ꯈꯨꯐꯖ ꯑꯃ ꯇꯧꯔꯛꯑꯦꯕ꯫ ꯍꯥꯎꯔꯅꯤ ꯆꯥꯁꯦ꯫ ꯉꯧꯁꯣꯛꯀ ꯉꯧꯔꯦ꯫ ꯃꯣꯏꯅꯤ ꯗ꯭ꯔꯦꯁ ꯆꯦꯟꯖ ꯇꯧꯈꯔꯦ ꯏꯔꯨꯊꯣꯛꯅꯕꯒꯤ꯫ ꯈꯣꯡꯎꯞ ꯎꯞꯁꯜꯂꯣ, ꯆꯠꯁꯤꯂꯥ꯫ चलो। ꯁꯥꯏꯠ ꯇꯧꯔꯛꯎ, ꯁꯣꯅꯨ꯫ ꯍꯣꯏꯅꯦ, ꯑꯗꯨ ꯌꯦꯡꯉꯣ꯫ ꯑꯩ ꯈꯣꯡꯎꯞꯀ ꯂꯣꯏ ꯆꯣꯠꯊꯣꯛꯈ꯭ꯔꯦ ꯄꯔꯨꯁꯦ꯫ ꯕꯥꯕꯨ, ꯅꯪ ꯁꯨ ꯂꯧꯊꯣꯔꯛꯑꯣ, ꯃꯃꯥ ꯄꯥꯏꯒꯦ꯫ ꯏꯟꯗꯣꯝꯆꯥ ꯚꯤꯗꯤꯑꯣ ꯐꯣꯇꯣ ꯅꯝꯕꯤꯔꯤꯅꯦ꯫ ꯌꯥꯔꯦ, ꯌꯥꯔꯦ꯫ ꯑꯅꯤ ꯑꯃꯨꯛ ꯀꯟꯅ ꯍꯔꯥꯎꯔꯤ ꯌꯦꯡꯉꯨ ꯏꯁꯤꯡꯁꯤꯗ꯫ ꯄꯔꯨꯗꯤ ꯈꯣꯡꯎꯞꯀ ꯂꯣꯏ ꯆꯣꯠꯈ꯭ꯔꯦ꯫ ꯑꯩꯁꯨ ꯈꯣꯡꯎꯞ ꯂꯧꯊꯣꯛꯑꯦ꯫ ꯑꯗꯨꯝ ꯍꯥꯏꯕꯨꯗꯤ ꯍꯥꯏꯔꯛꯄꯅꯦ, ꯁ꯭ꯂꯤꯄꯔ ꯑꯃꯃꯝ ꯌꯥꯎꯔꯛꯑꯣ ꯍꯥꯏꯅ, ꯑꯗꯨꯕꯨ ꯑꯩꯅ ꯌꯥꯎꯔꯛꯇꯔꯦ꯫ ꯑꯩꯗꯤ ꯏꯔꯨꯀ ꯊꯣꯛꯑꯦ꯫ ꯑꯩꯅ ꯐꯤꯒ ꯑꯝꯇ ꯄꯨꯔꯛꯇꯦꯗ, ꯉꯔꯥꯡꯗꯒꯤ ꯑꯗꯨꯝ ꯍꯥꯏꯅꯔꯕꯅꯦꯕꯀꯣ, ꯐꯤ ꯏꯔꯨꯊꯣꯛꯄꯗ ꯑꯦꯛꯁꯇ꯭ꯔꯥ ꯑꯃ ꯌꯥꯎꯔꯛꯄ, ꯑꯗꯩ ꯁꯦꯟꯗꯜ ꯑꯃꯃꯝ, ꯑꯗꯩꯗꯤ ꯌꯥꯎꯔꯛꯇꯔꯦ꯫ ꯗꯤ ꯅꯨꯡꯉꯥꯏꯍꯦ, ꯏꯁꯤꯡꯁꯦ ꯈꯣꯡ ꯊꯝꯕꯁꯤꯗꯤ꯫ आप आए हो पहले? हाँ? आप आए हो ना? हाँ, तो पता नहीं था। पे मैंने फोटो भी खींचा था। वो दिन में तो बहुत अच्छा है। तब कब आए थे आप? ये भैया, हमारे बच्चे नहाने के लिए परेशान हैं। ꯁꯤ ꯊꯛꯄ ꯌꯥꯔꯝꯒꯅꯤ ꯏꯁꯤꯡꯁꯦ ꯁꯤꯗꯤ꯫ ꯀꯤꯖꯩ, ꯏꯁꯤꯡ ꯌꯥꯝ ꯌꯥꯎꯔꯝꯅꯤ꯫ ꯃꯥꯅꯤ, ꯑꯗꯨꯕꯨꯗꯤ ꯀꯤꯖꯩ꯫ ꯁꯨꯝ ꯍꯥꯏꯔꯤꯅꯤ꯫ ꯄꯥꯕꯨꯡ ꯋꯥꯕ꯭ꯔꯥ? ꯑꯣꯏ, ꯃꯥ ꯈꯣꯡꯄꯥꯛꯁꯦ ꯈꯨꯠꯁꯥꯁꯤꯗꯤ꯫ धीरे, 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 धीरे। ꯁꯣꯅꯨ ꯅꯥꯟꯗꯅꯤ꯫ ꯅꯥꯟꯗꯅꯤ, ꯅꯥꯟꯗꯅꯤ꯫ ꯈꯨꯅꯨꯡꯉꯥꯏ ꯑꯃ ꯇꯧꯔꯦ ꯃꯌꯥꯝ, ꯈꯨꯅꯨꯡꯉꯥꯏ ꯑꯃ꯫ ꯑꯩꯅ ꯆꯠꯂꯣꯏ ꯆꯠꯂꯣꯏ ꯍꯥꯏꯅ ꯃꯃꯥꯡꯗꯁꯨ ꯀꯌꯥꯔꯛꯅꯣ ꯑꯩꯅ ꯀꯦꯟꯁꯦꯜ ꯇꯧꯈ꯭ꯔꯤꯕ꯫ ꯑꯗꯨꯝ ꯁꯤꯗꯤ ꯌꯨꯅꯤꯠꯅ ꯑꯗꯨꯝ ꯄꯨꯕꯅꯦꯕꯀꯣ ꯂꯣꯏꯅ꯫ ꯑꯗꯨꯕꯨ ꯑꯩꯅ ꯆꯠꯂꯣꯏ ꯆꯠꯂꯣꯏ ꯍꯥꯏꯅ ꯆꯠꯍꯧꯗꯕ꯫ ꯑꯗꯣ ꯂꯥꯁ ꯉꯁꯤ ꯑꯩꯈꯣꯏ ꯃꯄꯥꯒꯤ ꯍꯌꯦꯡꯗꯩ ꯀꯣꯜꯀꯇꯥ ꯑꯦꯌꯥꯔꯄꯣꯔꯠꯇ, ꯒꯨꯍꯥꯇꯤ, ꯀꯣꯜꯀꯇꯥꯗ, ꯒꯨꯍꯥꯇꯤ ꯑꯦꯌꯥꯔꯄꯣꯔꯠꯁꯦ ꯂꯣꯏꯔꯕꯅꯤ꯫ ꯂꯣꯏꯕꯒꯤ ꯑꯥꯎꯠ ꯑꯣꯏꯗ꯭ꯔꯤ ꯅꯣꯡ ꯃꯃꯥꯡꯁꯤꯗ ꯆꯠꯂꯨ ꯍꯥꯏꯅ ꯇꯝꯃꯝꯃꯦ꯫ ꯑꯗꯨꯒ ꯅꯨꯡꯉꯥꯏꯕꯅꯁꯨ ꯂꯣꯏꯔꯦ꯫ ꯃꯃꯥꯡꯗ ꯆꯍꯤ 2 ꯂꯩꯔꯛꯄꯁꯤꯗꯁꯨ ꯆꯠꯂꯤꯅꯤ, ꯀꯣꯏꯕ ꯁꯨꯃꯥꯏꯅ ꯄꯨꯕꯤꯔꯤꯅꯦꯕꯀꯣ꯫ ꯑꯗꯨꯕꯨ ꯑꯩꯅ ꯇꯜꯂꯤ ꯇꯜꯂꯦ ꯍꯥꯏꯅ ꯆꯠꯍꯧꯗꯕ꯫ ꯑꯗꯨ ꯏꯟꯗꯣꯝꯆꯥꯅ ꯑꯗꯨꯝ ꯑꯩꯈꯣꯏꯒꯤ ꯂꯣꯀꯦꯜ ꯆꯠꯃꯤꯟꯅꯕꯗꯁꯨ ꯅꯨꯡꯉꯥꯏꯕꯗꯣ ꯂꯩꯔꯕꯅꯤꯅ ꯑꯗꯨꯝ ꯑꯩꯁꯨ ꯊꯣꯛꯂꯦ꯫ ꯑꯔꯨꯒ ꯁꯣꯅꯨꯒꯁꯨ ꯍꯧꯖꯤꯛ ꯃꯄꯥ ꯆꯠꯇꯣꯔꯕꯅꯤꯅ ꯄꯣꯁꯇꯤꯡ ꯑꯗꯨꯝ ꯀꯩꯅꯣꯁꯨ ꯇꯧꯔꯅꯦꯕ꯫ ꯀꯗꯥꯏꯗꯁꯨ ꯑꯩꯅ ꯄꯨꯊꯣꯛꯄꯁꯨ ꯉꯝꯃꯔꯣꯏ꯫ ꯑꯗꯣ ꯉꯁꯤꯗꯤ ꯄꯨꯕꯤꯔꯦ꯫ ꯃꯣꯏ ꯑꯅꯤꯁꯨ ꯍꯔꯥꯎꯔꯦ꯫ ꯈꯨꯐꯖ ꯑꯃ ꯃꯌꯥꯝ ꯃꯐꯝꯁꯦ꯫ ꯅꯨꯡꯁꯨ ꯅꯨꯡꯉꯥꯏꯕꯗ ꯌꯥꯝ ꯁꯥꯊꯤ ꯅꯨꯡꯉꯥꯏꯔꯦ꯫ ꯁꯥꯊꯤ ꯅꯨꯡꯉꯥꯏꯔꯦ꯫ ꯑꯩ ꯂꯥꯛꯑꯝꯗ꯭ꯔꯒꯗꯤ ꯌꯥꯝ ꯄꯁꯇꯥꯏꯔꯝꯒꯗꯕꯅꯤ꯫ ꯁꯥꯊꯤꯅ ꯅꯨꯡꯉꯥꯏꯕ ꯅꯨꯡꯉꯥꯏꯔꯦ꯫ ꯏꯟꯗꯣꯝꯆꯥꯒ ꯀꯦꯔꯣꯇꯥꯒ ꯅꯨꯡꯉꯥꯏꯔꯤ ꯂꯣꯏꯔꯦ꯫ ꯑꯩꯁꯨ ꯀꯨꯝꯊꯅꯤꯡꯕꯀꯣ, ꯑꯩ ꯐꯤ ꯄꯨꯔꯛꯇꯦꯕ, ꯅꯨꯡꯉꯥꯏꯇꯕ ꯆꯣꯠꯄꯗꯣ, ꯑꯩ ꯍꯣꯡꯗꯣꯛ ꯍꯣꯡꯖꯤꯟ ꯅꯨꯡꯉꯥꯏꯔꯣꯏꯅ ꯑꯩꯗꯤ ꯀꯨꯝꯊꯗ꯭ꯔꯦ꯫ ꯑꯁꯤ ꯏꯟꯗꯣꯝꯆꯥ ꯅꯨꯡꯉꯥꯏꯔꯦ꯫ ꯅꯨꯡꯁꯦ ꯏꯁꯤꯡ ꯂꯩꯕ ꯃꯐꯝꯗ ꯈꯤꯇꯪ ꯈꯤꯇꯪ ꯅꯥꯜꯂꯦꯕ꯫ मम्मी, यहाँ बहुत मजा आया। हाँ। बहुत मजा आया। बहुत मजा आया। ꯌꯨꯝ ꯆꯠꯂ ꯅꯥꯗꯣꯏꯔꯥ ꯈꯪꯗꯦ ꯏꯕꯨꯡꯉꯣ꯫ ꯅꯪꯗꯤ ꯅꯨꯡꯉꯥꯏꯕ꯭ꯔꯥ? ꯌꯥꯝ ꯐꯖꯅ ꯆꯦꯟꯖꯤꯡ ꯔꯨꯝꯁꯨ ꯁꯦꯝꯅ ꯊꯝꯃꯝꯃꯦ꯫ ꯁꯣꯅꯨꯁꯨ ꯐꯤꯒ ꯍꯣꯡꯗꯣꯔ ꯊꯣꯛꯂꯛꯑꯦ, ꯑꯗꯨꯒ ꯀꯧꯈꯠꯂꯛꯑꯦꯕꯀꯣ꯫ ꯑꯩꯈꯣꯏ ꯁꯥꯟꯅꯕꯁꯦ ꯚꯤꯗꯤꯑꯣꯗꯤ ꯃꯇꯦꯛ ꯉꯥꯛꯇꯅꯤ, ꯌꯥꯝ ꯀꯨꯏꯅ ꯁꯥꯟꯅꯈ꯭ꯔꯕꯅꯤ, ꯄꯨꯡ 2 ꯇꯥꯗꯣꯔꯦ꯫ ꯑꯗꯨ ꯆꯥꯛ ꯆꯥꯔꯁꯦꯅ ꯂꯣꯏ ꯀꯧꯈꯠꯅꯔꯦ꯫ ꯆꯥꯛ ꯌꯦꯟꯁꯥꯡ ꯁꯤꯗ ꯂꯩꯔꯦ꯫ ꯊꯦꯡꯗꯤ ꯊꯦꯡꯖꯤꯜꯂꯦ, ꯄꯨꯡ 2ꯒ ꯃꯤꯅꯤꯠ 15ꯃꯨꯛ ꯇꯥꯔꯦ꯫ ꯑꯩꯈꯣꯏ ꯄꯔꯨꯁꯦ ꯌꯦꯡꯉꯨꯀꯣ, ꯑꯩꯈꯣꯏ ꯁꯣꯅꯨꯅ ꯇꯨꯃꯤꯟꯅ ꯂꯩꯔꯦ꯫ ꯄꯔꯨꯁꯤꯅ ꯅꯨꯄꯤ ꯈꯪꯗꯦ ꯅꯨꯄꯥ ꯈꯪꯗꯦ, ꯃꯥꯗꯤ ꯈꯪꯅꯗꯕ ꯂꯩꯇꯦ꯫ ꯌꯦꯡꯉꯨ ꯇꯧꯔꯤꯁꯦ ꯌꯦꯡꯉꯨ, ꯈꯪꯕ꯭ꯔꯥ ꯈꯪꯗꯕ꯭ꯔꯥ, ꯍꯅꯨꯕ ꯁꯥꯅ ꯉꯥꯡꯉꯤꯕ ꯆꯍꯤ ꯃꯌꯥꯝꯁꯦ ꯌꯦꯡꯉꯨ꯫ ꯑꯗꯨꯒ ꯑꯃꯅ ꯁꯤꯗ ꯇꯧꯔꯤ ꯏꯀꯥꯏꯗꯅ꯫ ꯃꯥꯗꯤ ꯋꯥꯁꯨ ꯀꯌꯥ ꯉꯥꯡꯗꯕꯅꯤꯅ꯫ ꯀꯥꯏꯅꯣ ꯂꯐꯨꯁꯦ? ꯀꯥꯏ? ꯑꯩꯗꯤ ꯎꯗꯦ꯫ ꯑꯃꯨꯛ ꯆꯥꯛ ꯆꯥꯗ꯭ꯔꯤꯉꯩꯗ ꯃꯃꯥꯡꯗ ꯃꯌꯥꯝ ꯑꯩꯈꯣꯏ ꯄꯨꯝꯅꯃꯛ ꯂꯥꯛꯏꯁꯦ ꯒ꯭ꯔꯨꯞ ꯑꯣꯏꯅ ꯐꯣꯇꯣ ꯅꯝꯁꯦ ꯍꯥꯏꯅꯀꯣ, ꯃꯐꯝ ꯐꯖꯕ ꯃꯐꯝ ꯊꯤꯔꯒ ꯐꯣꯇꯣ ꯅꯝꯃꯤꯅꯦ꯫ ꯑꯗꯨꯕꯨ ꯍꯧꯖꯤꯛ ꯅꯝ ꯂꯣꯏꯔꯦ꯫ ꯅꯝ ꯂꯣꯏꯔꯒ ꯍꯧꯖꯤꯛ ꯑꯃꯨꯛ ꯀꯨꯝꯊꯔꯛꯏꯅꯦ꯫ ꯑꯁ, ꯅꯨꯡꯁꯥꯁꯦ ꯈꯨꯠꯁꯥ ꯑꯃ ꯇꯧꯔꯦꯍꯦ꯫ ꯍꯥꯏꯗꯤ ꯍꯧꯖꯤꯛꯁꯦ ꯃꯐꯝ ꯐꯖꯕ ꯊꯤꯔꯤꯅꯦ ꯍꯥꯏꯅ ꯇꯧꯕꯗꯅꯦ꯫ ꯑꯗꯣ ꯑꯩꯈꯣꯏ ꯒ꯭ꯔꯨꯞ ꯒ꯭ꯔꯨꯞꯁꯤꯡꯁꯦ ꯂꯣꯏꯅ ꯐꯣꯇꯣ ꯐꯖꯕ ꯑꯃ ꯅꯝꯈ꯭ꯔꯦ꯫ ꯃꯣꯏꯅ ꯃꯣꯏꯒꯤ ꯀꯦꯃꯦꯔꯥꯗ ꯑꯗꯨꯝ ꯅꯝꯖꯕꯅꯦ꯫ ꯑꯗꯨꯒ ꯐꯣꯇꯣ ꯅꯝ ꯂꯣꯏꯔꯕꯅꯤꯅ ꯑꯃꯨꯛ ꯍꯜꯂꯦ꯫ ꯁꯤꯒꯤ ꯊꯣꯡꯁꯦ ꯑꯃꯨꯛ ꯀꯤꯕꯨ ꯀꯤꯖꯗ꯭ꯔꯣ? ꯁꯨ ꯂꯧꯊꯣꯛꯅꯤꯡꯗꯕꯒꯤꯅꯦꯕ꯫ ꯂꯧꯊꯣꯛꯑ ꯌꯨꯝ ꯆꯠꯂꯁꯨ ꯏꯁꯤꯡꯁꯤꯗꯤ ꯈꯨꯅꯨꯡꯉꯥꯏ ꯑꯃꯅꯤ, ꯏꯪ ꯏꯪ ꯂꯥꯎꯔꯅ꯫ ꯑꯗꯨꯒ ꯃꯤ ꯈꯨꯇꯤꯟ ꯑꯃꯅꯤ, ꯁꯟꯗꯦ ꯑꯣꯏꯔꯕꯅꯤꯅꯀꯣ, ꯃꯌꯥꯝꯁꯤ ꯄꯤꯛꯅꯤꯛ ꯄ꯭ꯂꯦꯁꯅꯦꯕꯀꯣ, ꯑꯗꯨꯅ ꯌꯥꯝ ꯐꯖꯔꯦ ꯄꯕ꯭ꯂꯤꯛ ꯄ꯭ꯂꯦꯁ꯫ ꯑꯗꯣ ꯐꯣꯇꯣ ꯅꯝ ꯂꯣꯏꯔꯒ ꯑꯃꯨꯛ ꯐꯝꯅꯔꯦ꯫ ꯁꯣꯅꯨ ꯑꯩ ꯀꯣꯛ ꯆꯤꯛꯂꯤ ꯆꯤꯛꯂꯤ ꯇꯧꯔꯦ ꯍꯥꯏꯗꯨꯅ ꯏꯆꯥ ꯅꯤꯄꯥꯅ ꯆꯥ ꯄꯨꯕꯤꯔꯛꯏꯅꯦ ꯌꯦꯡꯉꯨ꯫ ꯑꯗꯨꯒ ꯑꯩ ꯆꯥꯁꯨ ꯊꯛꯆꯜꯂꯨꯔꯦ, ꯆꯥꯛ ꯑꯃꯨꯛ ꯂꯣꯏ ꯌꯦꯟꯅꯔꯦ꯫ ꯕꯥꯕꯨ, ꯍꯥꯎꯕ꯭ꯔꯣ? ꯍꯥꯎꯋꯦ꯫ मेरा नहीं डाला? ꯄꯨꯔꯛꯀꯅꯤ, ꯄꯨꯔꯛꯀꯅꯤ꯫ अब हो गया, अब हो गया। ꯍꯥꯎꯕ꯭ꯔꯥ? ꯀꯃꯥꯏꯅ ꯇꯧꯅꯒꯦ? ꯕꯥꯕꯨ, ꯑꯩꯈꯣꯏ ꯄꯔꯤ ꯍꯨꯃꯥꯡ ꯂꯣꯏꯔꯦꯅꯦ꯫ ꯑꯣ, ꯑꯃ ꯌꯦꯡꯉꯨ꯫ ꯍꯨꯃꯥꯡꯁꯦ꯫ ꯍꯥ? ꯏꯟꯖꯥꯡꯁꯦ ꯍꯥꯎꯔꯦ꯫ ꯍꯥꯎꯔꯦ? ꯆꯠꯁꯦ꯫ ꯂꯣꯏꯔꯦ ꯍꯧꯖꯤꯛ ꯆꯥꯕ ꯊꯛꯄ, ꯉꯥꯏꯍꯥꯛ ꯁꯥꯟꯅꯕ꯫ ꯕꯥꯕꯨ ꯁꯥꯏꯠ꯫ आजा, आ मेरे पीछे, आ। ꯉꯁꯥꯏꯗꯤ ꯑꯗꯨꯝ ꯐꯝꯅꯈ꯭ꯔꯦ꯫ ꯑꯗꯒꯤ ꯄꯥꯡꯒꯟ ꯃꯆꯥꯅꯨꯄꯤꯁꯤ ꯌꯥꯗꯦꯗꯤ ꯍꯥꯏꯌꯦ꯫ ꯅꯪ ꯐꯝꯕꯒ ꯆꯥꯔꯦ, ꯀꯩꯅꯣ ꯇꯧꯅꯤ, ꯍꯩ ꯁꯤꯡꯕꯒ꯫ ꯂꯣꯏꯁꯤꯜꯂꯦ, ꯍꯧꯖꯤꯛ ꯅꯨꯡꯉꯥꯏꯔꯦ, ꯐꯖꯅ ꯊꯦꯡꯉꯦ, ꯑꯗꯨꯅ ꯍꯜꯂꯦ꯫ ꯆꯤꯡ ꯅꯨꯡꯁꯤꯡꯁꯦ ꯑꯩꯅ ꯚꯤꯗꯤꯑꯣꯁꯦ ꯐꯖꯅ ꯂꯧꯕ ꯉꯝꯗ꯭ꯔꯦ, ꯑꯉꯥꯡ ꯑꯃ ꯇꯝꯄꯥꯛꯇ ꯐꯝꯃꯦꯕꯀꯣ, ꯑꯗꯨꯅ ꯚꯤꯗꯤꯑꯣꯁꯦ ꯂꯧꯕ ꯉꯝꯗ꯭ꯔꯦ ꯐꯖꯕꯁꯦ꯫ ꯉꯁꯥꯏꯁꯨ ꯂꯥꯛꯄꯗ ꯅꯨꯄꯤ ꯃꯆꯥꯁꯦ ꯇꯝꯄꯥꯛꯇ ꯐꯝꯃꯕꯅꯤꯅ ꯂꯥꯛꯄꯩ ꯚꯤꯗꯤꯑꯣꯁꯨ ꯂꯧꯍꯧꯗ꯭ꯔꯦ꯫ ꯑꯁ, ꯑꯩꯈꯣꯏ ꯒ꯭ꯔꯨꯞꯁꯦ ꯁꯤꯗ ꯂꯩꯔꯦ꯫ ꯑꯗꯨꯒ ꯉꯥꯏꯍꯥꯛ ꯑꯃꯨꯛ ꯀꯨꯝꯊꯁꯤ, ꯁꯤꯗ ꯊꯣꯡ ꯃꯇꯦꯛ ꯑꯃꯈꯛ ꯂꯩꯌꯦꯕꯀꯣ꯫ ꯑꯗꯣ ꯊꯣꯡ ꯃꯇꯦꯛꯇꯣ ꯃꯤ ꯌꯥꯝꯕꯅꯤꯅ ꯑꯃꯨꯛ ꯀꯩꯅꯣꯝ ꯇꯧꯔꯗꯤ ꯍꯥꯏꯅ, ꯊꯣꯡꯕꯨꯗꯤ ꯅꯠꯇꯦ, ꯀꯔꯤ ꯍꯥꯏꯅꯤ ꯈꯪꯗꯦ꯫ ꯑꯗꯨꯅ ꯉꯥꯏꯍꯥꯛ ꯑꯩꯈꯣꯏ ꯂꯣꯏ ꯈꯔ ꯀꯨꯝꯊꯔꯁꯤ, ꯑꯗꯨꯒ ꯑꯃ ꯑꯅꯤꯕꯨꯗꯤ ꯇꯣꯡꯉꯦ, ꯑꯗꯣ ꯒꯥꯔꯤꯁꯦ ꯈꯔ ꯉꯝꯕ ꯍꯥꯏꯇꯥꯔꯦ, ꯀꯥꯈꯠꯈꯤꯒꯦ ꯍꯥꯏꯅꯅꯦ꯫ ꯑꯗꯣ ꯆꯤꯡꯅꯤꯅꯀꯣ, ꯑꯗꯣ ꯀꯥꯈꯠꯂꯒ ꯑꯃꯨꯛ ꯃꯦꯟ ꯔꯣꯗ ꯑꯐꯕ ꯃꯐꯝꯁꯤꯗ ꯑꯃꯨꯛ ꯂꯥꯛꯑꯕꯅꯤꯅ ꯑꯩꯈꯣꯏꯁꯨ ꯈꯣꯡꯅ ꯇꯞ ꯇꯞ ꯀꯥꯈꯠꯂꯒ ꯑꯃꯨꯛ ꯂꯣꯏ ꯇꯣꯡꯅꯔꯦ ꯕꯁꯁꯦ꯫ ꯑꯗꯨꯒ ꯃꯔꯛꯀꯤ ꯚꯤꯗꯤꯑꯣꯗꯤ ꯑꯝꯇ ꯂꯧꯗ꯭ꯔꯦ꯫ ꯑꯗꯨꯒ ꯑꯩꯈꯣꯏꯁꯦ ꯌꯧꯔꯦ, ꯉꯁꯥꯏꯒꯤ ꯑꯩꯈꯣꯏꯒꯤ ꯃꯣꯏꯒꯤ ꯂꯥꯏꯟ ꯃꯅꯨꯡꯁꯦ ꯌꯧꯔꯛꯑꯦ꯫ ꯑꯗꯨꯒ ꯌꯨꯝ ꯌꯨꯝꯗ ꯍꯟꯅꯔꯦ ꯍꯧꯖꯤꯛ꯫ ꯍꯩꯅꯧ ꯃꯔꯥꯡ ꯀꯥꯏꯔꯦ꯫ ꯍꯥ? ꯍꯧꯖꯤꯛ ꯂꯩꯈ꯭ꯔꯁꯤꯔꯥ, ꯍꯣꯔꯦꯟ ꯊꯣꯛꯂꯛꯁꯤꯔꯥ ꯈꯪꯗꯦ꯫ ꯍꯣꯔꯦꯟ ꯊꯣꯛꯂꯛꯑꯁꯤꯔꯥ? पापा का तो बेस्ट है। ꯍꯥ? पापा। ꯒꯥꯔꯤꯅ ꯑꯩꯈꯣꯏ ꯃꯄꯥꯗ ꯊꯥꯔꯝꯗ꯭ꯔꯕꯅꯤꯅꯀꯣ, ꯂꯥꯏꯟ ꯃꯅꯨꯡ ꯆꯪꯈ꯭ꯔꯕꯅꯤꯅ ꯑꯩꯈꯣꯏ ꯃꯇꯦꯛ ꯑꯃꯗꯤ ꯑꯩꯈꯣꯏꯒꯤ ꯈꯣꯡꯅ ꯆꯠꯄ ꯇꯥꯔꯦ꯫ ꯑꯩꯈꯣꯏꯒꯤ ꯕꯖꯥꯔ ꯃꯅꯨꯡꯁꯦ ꯁꯤꯗ ꯐꯨꯔꯤꯠ ꯑꯃ ꯌꯥꯜꯂꯦꯕ, ꯗꯣꯛ ꯗꯣꯛ ꯂꯥꯎ ꯁꯥꯕꯗ ꯅꯨꯡꯉꯥꯏꯕ ꯂꯣꯏꯅꯤ ꯂꯤꯠꯄ꯫ ꯑꯗꯨꯒ ꯉꯁꯤꯗꯤ ꯅꯣꯡꯃꯥꯏꯖꯤꯡꯅꯤꯅ ꯑꯩꯈꯣꯏ ꯁꯥꯏꯁꯦ ꯇꯥꯎꯟꯅꯦꯕꯀꯣ, ꯅꯣꯡꯃꯥꯏꯖꯤꯡꯁꯤꯗꯤ ꯕꯖꯥꯔ ꯆꯥꯎꯅ ꯐꯤꯗꯩ ꯀꯩꯗꯩ ꯑꯗꯨꯝ ꯐꯝꯕꯅꯦ꯫ ꯄꯔꯨ ꯋꯥꯔꯦ ꯍꯩꯁꯦ ꯌꯦꯡꯉꯨ꯫ ꯌꯧꯔꯦ, ꯌꯧꯔꯦ, ꯑꯩꯈꯣꯏꯒꯤ ꯌꯧꯔꯦ꯫ ꯁꯣꯅꯨ, ꯁꯣꯅꯨ ꯌꯧꯈ꯭ꯔꯦ꯫ ꯑꯁ, ꯌꯧꯔꯦ, ꯌꯧꯔꯦ꯫ ꯌꯨꯝ ꯌꯧꯔꯛꯑꯗꯤ ꯑꯋꯥꯕꯁꯦ ꯐꯨꯗꯣꯔꯛꯑꯦ꯫ ꯑꯁ꯫ ꯀꯩꯀꯩꯅꯣ ꯄꯣꯠ ꯂꯥꯛꯑꯕꯣ? ꯈꯣꯡꯎꯞ ꯈꯣꯡꯒ꯭ꯔꯥꯎꯒꯤꯗ ꯂꯩꯔꯦ꯫ ꯁꯤ ꯄꯣꯔꯛꯑꯦ, ꯁꯤ ꯄꯣꯔꯛꯑꯦ꯫ ꯕꯦꯗꯁꯤꯠ ꯂꯥꯛꯈ꯭ꯔꯕꯣ? ꯕꯦꯗꯁꯤꯠ ꯂꯥꯛꯈ꯭ꯔꯦ꯫ ꯑꯣ, ꯑꯩ ꯑꯣꯔꯗꯔ ꯇꯧꯕ ꯕꯦꯗꯁꯤꯠ ꯂꯥꯛ꯫ ꯑꯁ, ꯃꯥ ꯐꯤꯒ ꯊꯨꯞꯄꯤꯔꯝꯃꯤꯅꯦ꯫ ꯂꯣꯏ ꯂꯧꯁꯜꯂꯕꯣ? ꯂꯧꯁꯜꯂꯦ꯫ ꯏꯁ, ꯃꯅꯨꯡ ꯌꯥꯝ ꯎꯍꯜꯂꯔꯣꯏꯒꯦ, ꯆꯥꯏꯔꯝꯒꯅꯤ ꯃꯅꯨꯡꯗꯤ ꯐꯖꯅ ꯆꯠꯇꯦ꯫ ꯆꯠꯂꯝꯗꯥꯏꯒꯤ ꯆꯥꯏꯔꯕꯅꯤꯅ ꯑꯗꯨ꯫ ꯏꯃꯥ ꯏꯕꯦꯝꯃ꯫ ꯆꯠꯂꯣꯏ, ꯆꯠꯂꯣꯏ, ꯌꯥꯝ ꯅꯨꯡꯉꯥꯏꯔꯕ? ꯅꯨꯡꯉꯥꯏ꯫ ꯆꯠꯂꯣꯏ, ꯆꯠꯂꯣꯏ ꯍꯥꯏꯔꯒ ꯁꯥꯎꯔꯝꯃꯤꯅꯤ, "ꯏꯁ, ꯆꯠꯂꯣꯏ, ꯅꯨꯡꯁꯥ ꯁꯥꯕꯁꯤꯒ ꯀꯣꯛ ꯉꯥꯎꯒꯅꯤ ꯈꯣꯠꯀꯅꯤ" ꯍꯥꯏꯅ꯫ ꯑꯥ ꯌꯧꯔꯒꯗꯤ ꯅꯨꯡꯉꯥꯏꯌꯦꯅ ꯁ꯭ꯇꯦꯇꯁ ꯊꯥꯡꯒꯠꯂꯦ꯫ ꯆꯍꯤ 2 ꯂꯩꯔꯛꯄꯁꯤꯗ ꯌꯦꯡꯉꯣ, ꯍꯌꯦꯡ ꯃꯥꯒꯤ ꯑꯥꯎꯠ, ꯑꯗꯨ ꯉꯁꯤ ꯅꯣꯡꯃ ꯃꯥꯡꯈꯤꯗ ꯀꯣꯏꯔꯨꯆꯣ ꯑꯩꯅ ꯇꯝꯃꯝꯕꯅꯦ, ꯒꯨꯋꯥꯍꯥꯇꯤꯒꯤ ꯅꯨꯡꯉꯥꯏꯕ ꯈꯪꯍꯜꯂꯝꯕꯖꯥꯠꯅꯤ꯫ ꯀꯄꯤꯂꯤ, ꯍꯥ? ꯑꯩꯈꯣꯏ ꯄꯤꯛꯅꯤꯛ ꯆꯥꯕ ꯆꯠꯂꯨꯏꯗꯣ ꯑꯗꯨꯏ ꯃꯐꯝꯗꯨꯗ ꯑꯩꯗꯤ ꯁꯤꯅ ꯁꯥꯊꯤ ꯅꯨꯡꯉꯥꯏ, ꯈꯨꯅꯨꯡꯉꯥꯏ ꯁꯤ ꯑꯃꯅꯤ꯫ ꯅꯛꯁꯨ ꯅꯛꯑꯦ ꯑꯩꯈꯣꯏ ꯅꯛꯁꯨ ꯅꯛꯄ, ꯋꯥꯁꯨ ꯋꯥꯍꯧꯗ꯭ꯔꯦ꯫ चांदुबी में तो नहा भी नहीं सकते हैं, यहाँ पे तो नहा सकते हैं। ꯀꯌꯥ ꯅꯨꯡꯉꯥꯏꯔꯦ꯫ ꯋꯥꯇꯔꯐꯣꯜꯗꯣ꯫ ꯄꯔꯨꯒ ꯁꯣꯅꯨꯒꯁꯤꯅ ꯅꯨꯡꯉꯥꯏꯖꯔꯛꯄꯁꯤ ꯂꯣꯏꯔꯦ꯫ ꯑꯩ ꯉꯁꯤ ꯑꯅꯝꯕꯅ ꯄꯔꯨ ꯁꯣꯅꯨꯒꯤ ꯈꯜꯂꯒ ꯆꯠꯄꯅꯦ꯫ ꯑꯗꯨ ꯅꯪꯁꯨ ꯅꯨꯡꯉꯥꯏ ꯊꯣꯛꯂꯛꯑꯦ? ꯑꯩꯁꯨ ꯅꯨꯡꯉꯥꯏꯔꯦ꯫ ꯑꯩꯕꯨꯗꯤ ꯏꯔꯨꯕꯨꯗꯤ ꯊꯣꯛꯂꯛꯇꯦ, ꯏꯔꯨ ꯊꯣꯛꯇꯁꯨ ꯅꯨꯡꯉꯥꯏꯑꯕ ꯑꯩꯗꯤ꯫ ꯏꯁꯤꯡꯗꯣ ꯏꯪꯉꯝꯒꯅꯤ꯫ ꯏꯪꯉꯦ, ꯈꯣꯡꯒ ꯊꯥꯕꯗ ꯈꯨꯅꯨꯡꯉꯥꯏ ꯑꯃꯅꯦ꯫ ꯐꯔꯦ꯫ ꯒꯨꯋꯥꯍꯥꯇꯤ ꯑꯂꯣꯏꯕ ꯅꯨꯃꯤꯠꯇ ꯅꯨꯡꯉꯥꯏꯔꯦ꯫ ꯀꯩꯅꯣ ꯅꯪꯅ ꯃꯉꯛꯇ ꯌꯥꯝ ꯄꯩꯗꯣ ꯑꯇꯦꯛꯄ ꯑꯗꯨꯃꯥꯏꯅ? ꯑꯌꯥ꯫ ꯇꯦꯝꯃꯤꯅꯦ, ꯋꯥꯈꯜ ꯅꯨꯡꯉꯥꯏꯇꯦꯕ꯫ ꯍꯌꯦꯡꯅ ꯒꯨꯋꯥꯍꯥꯇꯤ ꯀꯩꯅꯣ ꯅꯨꯡꯉꯥꯏꯅ ꯍꯪꯆꯤꯠ, ꯑꯗꯩꯗꯤ ꯒꯨꯋꯥꯍꯥꯇꯤ ꯁꯤꯂꯣꯡꯒꯤ ꯑꯦꯌꯥꯔꯄꯣꯔꯠꯇ ꯉꯁꯤꯒꯤ ꯑꯣꯏꯅ ꯗ꯭ꯌꯨꯇꯤ ꯂꯣꯏꯔꯦ꯫ ꯉꯁꯤꯒꯤ ꯑꯣꯏꯅ ꯅꯠꯇꯦꯅꯦ, ꯒꯨꯋꯥꯍꯥꯇꯤ ꯑꯦꯌꯥꯔꯄꯣꯔꯠ ꯂꯣꯏꯔꯦ꯫ ꯑꯃꯨꯛ ꯂꯥꯛꯑꯔꯣꯏ꯫ ꯑꯗꯨꯒ ꯑꯗꯨꯝ ꯒꯨꯋꯥꯍꯥꯇꯤꯗꯤ ꯂꯥꯛꯈꯤꯅꯤ꯫ ꯑꯩꯈꯣꯏ ꯂꯩꯍꯧꯕꯅꯤꯅ꯫ ꯁꯤꯂꯣꯡꯗ ꯑꯃꯨꯛ ꯍꯧꯗꯣꯔꯦ ꯍꯧꯖꯤꯛ꯫ ꯁꯤꯂꯣꯡꯗ ꯌꯥꯝ ꯅꯨꯡꯉꯥꯏꯌꯦ꯫ ꯅꯨꯡꯉꯥꯏꯕ ꯍꯥꯏꯁꯨ ꯀꯩ, ꯅꯨꯡꯉꯥꯏꯇꯦ꯫ ꯑꯩꯗꯣ ꯌꯦꯡꯒꯅꯤ ꯀꯃꯥꯏꯅ ꯇꯧꯒꯦꯅ꯫ ꯅꯪ ꯑꯥꯗ ꯈꯥꯁꯤ ꯅꯨꯄꯤ ꯌꯦꯡꯉꯨꯗꯣꯏꯔꯕ? ꯅꯪ ꯑꯗꯨꯏ ꯃꯔꯣꯟꯗꯨꯒ ꯂꯩꯔꯦ ꯑꯩꯅ ꯃꯊꯥ ꯁꯥꯕꯁꯦ꯫ ꯑꯗꯨꯏ ꯃꯔꯣꯟꯗꯨꯃ ꯇꯥꯕꯗ ꯁꯨꯝ ꯅꯨꯡꯉꯥꯏꯇ꯭ꯔꯦꯅꯦ꯫ ꯃꯈꯥꯗ ꯉꯥꯏꯍꯥꯛ ꯑꯣꯜꯂꯤꯅꯦ꯫ ꯁꯥꯏ, ꯁꯥꯏ, ꯁꯥꯏ꯫ ꯐꯦꯟ ꯃꯨꯊꯠꯂꯣ ꯖꯥꯔꯥ, ꯑꯩ ꯏꯀꯥꯏꯖꯕ ꯂꯣꯏꯔꯦ꯫ ꯑꯁ, ꯚꯤꯗꯤꯑꯣ ꯏꯗꯤꯇꯤꯡ ꯇꯧ ꯂꯣꯏꯔꯛꯄꯗ ꯃꯝꯈ꯭ꯔꯦ ꯃꯌꯥꯝ꯫ ꯑꯗꯨꯒ ꯌꯦꯟꯁꯨ ꯂꯩꯔꯦ, ꯏꯗꯣꯝꯆꯥꯒ ꯑꯩꯈꯣꯏꯒ ꯄꯨꯟꯅ ꯆꯥꯃꯤꯟꯅꯅꯕ ꯍꯥꯏꯅ ꯌꯦꯟ ꯂꯩꯔꯛꯏꯅꯦ꯫ ꯑꯗꯨꯒ ꯀꯣꯟ ꯆꯥꯏꯔꯤ ꯃꯌꯥꯝꯁꯦ ꯌꯦꯡꯉꯨ ꯃꯌꯥꯝ꯫ ꯌꯨꯝꯗ ꯅꯨꯄꯤ ꯂꯩꯇꯕ ꯀꯥꯏꯁꯦꯀꯣ, ꯅꯨꯄꯥꯅ ꯐꯅ ꯌꯥꯝꯅ ꯇꯧꯔꯦ ꯍꯥꯏꯔꯁꯨ ꯀꯣꯜ ꯂꯤꯛ ꯆꯥꯏꯔꯤ ꯃꯌꯥꯝ꯫ ꯑꯌꯨꯛꯇ, ꯁꯤꯁꯦ ꯑꯌꯨꯛꯇ ꯑꯩꯅ ꯑꯉꯥꯡ ꯑꯅꯤꯁꯤꯗꯤ ꯑꯗꯨꯝ ꯆꯥꯛ ꯄꯤꯖꯈꯤꯑꯕꯀꯣ, ꯃꯄꯥꯒꯤꯁꯨ ꯊꯣꯡꯕꯤꯔꯝꯕ꯫ ꯆꯥ ꯂꯣꯏꯔꯒ ꯆꯥꯔꯤ ꯌꯦꯡꯉꯨ, ꯑꯌꯨꯛꯇꯒꯤ ꯊꯣꯛꯈ꯭ꯔꯕꯅꯤꯅ ꯍꯜꯂꯦ, ꯍꯜꯂꯒ ꯉꯥꯛꯇꯪ ꯈ꯭ꯋꯥꯡ ꯇꯤꯡꯊꯣꯛꯑꯦ ꯍꯥꯏꯔꯒ ꯑꯩꯅ ꯚꯤꯗꯤꯑꯣ ꯏꯗꯤꯇꯤꯡ ꯇꯧꯕꯅꯤ꯫ ꯑꯗꯨꯒ ꯀꯣꯜ ꯂꯤꯛꯁꯦ ꯀꯣꯟꯅ ꯑꯩꯅ ꯐꯦꯡꯉꯒ ꯑꯩ ꯊꯝꯕꯗ ꯆꯥꯏꯔꯤ ꯃꯌꯥꯝꯁꯦ ꯌꯦꯡꯉꯨ꯫ ꯑꯗꯣ ꯑꯗꯨꯝ ꯑꯩꯒꯤ ꯆꯨꯂꯥꯒꯁꯦ ꯅꯣꯡꯃꯗ ꯑꯣꯒꯁꯇꯥꯁꯦ ꯌꯦꯡꯉꯨ, ꯅꯣꯡꯃ ꯈꯛꯇꯪꯅꯦ ꯍꯥꯏꯕ, ꯅꯣꯡꯃ ꯐꯥꯎ ꯂꯩ ꯄꯣꯠ ꯅꯠꯇꯦ ꯍꯥꯏꯕ, ꯉꯥꯛꯇꯪ ꯆꯠꯂꯨꯕꯗ ꯐꯖꯗ꯭ꯔꯦ ꯌꯦꯡꯉꯨ꯫ ꯑꯗ ꯍꯧꯖꯤꯛꯁꯦ ꯀꯣꯟꯁꯦ ꯐꯦꯡꯗꯣꯛꯅꯕ ꯇꯧꯔꯒꯦ꯫ ꯑꯗꯨꯒ ꯁꯦ ꯆꯤꯛꯀꯟ ꯂꯩꯔꯛꯏꯁꯦ, ꯆꯤꯛꯀꯟꯁꯦ ꯃꯥꯅ ꯊꯣꯡꯗꯣꯏꯅꯦ꯫ ꯏꯅꯥꯎꯅꯨꯄꯥꯁꯨ ꯆꯥꯖꯔꯁꯅꯨ, ꯆꯤꯛꯀꯟ ꯉꯥ ꯄꯦꯟꯅ ꯄꯤꯖꯔꯒꯦ꯫ ꯑꯥꯗ ꯆꯠꯈ꯭ꯔꯗꯤ ꯑꯗꯨꯝ ꯍꯋꯥꯏ, ꯍꯋꯥꯏ, ꯍꯋꯥꯏ ꯆꯥꯖꯗꯧꯔꯕꯅꯤ꯫ ꯑꯌꯨꯛ 12ꯒꯤꯕꯨꯗꯤ ꯑꯗꯨꯝ ꯃꯣꯏ ꯉꯥ ꯌꯦꯟꯕꯨꯗꯤ ꯌꯥꯎꯔꯝꯕꯁꯨ ꯌꯥꯏ, ꯅꯨꯡꯗꯥꯡꯗꯤ ꯍꯋꯥꯏꯇ ꯆꯥꯖꯍꯧꯗꯧꯔꯕꯅꯤ, ꯅꯨꯡꯉꯥꯏꯇꯦ꯫ ꯑꯗꯨꯅꯅꯦ ꯑꯩꯗꯤ ꯃꯥ ꯑꯥꯗ ꯆꯠꯈ꯭ꯔꯒꯀꯣ, ꯃꯥꯅ ꯆꯥꯗ꯭ꯔꯒ ꯑꯩꯈꯣꯏꯅ ꯑꯃꯨꯛ ꯁꯤꯗ ꯆꯥꯗꯕꯁꯦ ꯅꯨꯡꯉꯥꯏꯇꯦꯕ꯫ ꯑꯗꯣ ꯑꯩꯈꯣꯏꯒ ꯏꯗꯣꯝꯆꯥ ꯍꯣꯏꯒ ꯍꯧꯖꯤꯛ ꯆꯥꯃꯤꯟꯅꯔꯅꯤ ꯉꯁꯤ ꯁꯟꯗꯦꯒꯤ꯫ ꯚꯤꯗꯤꯑꯣ ꯑꯩ ꯏꯗꯤꯇꯤꯡ ꯇꯧ ꯂꯣꯏꯔꯛꯄꯗ ꯃꯝꯃꯤꯁꯦ ꯌꯦꯡꯉꯨꯅꯦ, ꯙꯨꯞꯀ ꯊꯥꯍꯧꯗ꯭ꯔꯦ ꯉꯁꯤꯗꯤ ꯑꯩ꯫ ꯌꯥꯝ ꯊꯦꯡꯈ꯭ꯔꯦ꯫ ꯆꯤꯛꯀꯟꯗꯤ ꯑꯩꯅ ꯑꯝꯇ ꯊꯣꯡꯗꯦ, ꯑꯩꯈꯣꯏ ꯃꯄꯥꯅ ꯊꯣꯡꯗꯣꯏꯅꯤ꯫ ꯁꯤ ꯃꯥꯅ ꯇꯧꯖꯔꯅꯤ, ꯑꯗꯨꯒ ꯑꯩ ꯀꯣꯜ ꯂꯤꯛꯁꯤꯡꯁꯦ ꯐꯦꯡꯗꯣꯛꯅꯕ ꯇꯧꯒꯦ ꯑꯝꯇ꯫ ꯉꯁꯥꯏꯒꯤ ꯃꯁꯝꯒ ꯀꯛꯑꯝꯃꯦ, ꯃꯁꯝ ꯀꯛꯑꯒ ꯁꯤꯂꯣꯡ ꯆꯠꯇꯣꯔꯦ ꯍꯥꯏꯅ ꯃꯁꯝꯒ ꯀꯛꯊꯠꯂꯛꯏ ꯃꯥꯅ ꯇꯧꯔꯤꯁꯦ꯫ ꯌꯦꯡꯉꯤꯅꯦ꯫ ꯀꯩꯅꯣ ꯅꯨꯄꯤ ꯎꯅꯗꯣꯔꯦ, ꯀꯩ ꯈꯥꯁꯤ ꯅꯨꯄꯤ? ꯈꯥꯁꯤ ꯅꯨꯄꯤ ꯎꯅꯗꯣꯔꯦ ꯍꯥꯏꯅ ꯃꯁꯝꯒ ꯀꯛꯊꯠꯂꯛꯏ꯫ ꯍꯦ꯫ ꯐꯖꯅ ꯑꯝꯇꯪ ꯍꯥꯞꯄꯤꯔꯛꯑꯣ, ꯑꯩ ꯆꯤꯛꯀꯟ ꯊꯣꯡꯕ ꯅꯪꯅ ꯊꯣꯡꯕ ꯚꯤꯗꯤꯑꯣ ꯑꯝꯇꯪ ꯍꯥꯞꯄꯤꯔꯛꯑꯣ ꯍꯥꯏꯁꯤꯅꯦ꯫ ꯃꯃꯥꯡꯗꯕꯨꯗꯤ ꯃꯌꯥꯝ ꯍꯥꯞꯄ ꯌꯥꯎꯈ꯭ꯔꯕꯅꯤ, ꯁꯦꯄꯔꯦꯠ ꯑꯣꯏꯅ ꯆꯤꯛꯀꯟ ꯊꯣꯡꯕꯒꯤꯗ ꯑꯣꯏꯅ꯫ ꯅꯪꯅꯇ ꯊꯣꯡꯕ꯫ ꯑꯩ ꯊꯣꯡꯕ ꯆꯥꯔꯗꯤ ꯉꯥꯎꯅꯤꯗ ꯃꯤꯒ꯫ ꯑꯩꯅ ꯍꯩꯕꯩ ꯈꯣꯏꯗꯣ꯫ ꯕꯦꯗꯁꯤꯠꯁꯦ ꯍꯌꯦꯡ ꯌꯦꯡꯃꯤꯟꯅꯔꯁꯤ꯫ ꯉꯁꯤ ꯍꯥꯡꯗꯣꯛꯑꯔꯣꯏꯒꯦ꯫ ꯍꯦꯛꯇ ꯌꯨꯝ ꯈꯔ ꯈꯔ ꯃꯥꯜꯂꯛꯑ ꯃꯥꯜꯂꯦ꯫ ꯄꯨꯡꯆꯥꯏ ꯆꯥꯏ ꯂꯩꯔꯝꯕꯗꯣ꯫ ꯑꯗꯨꯒꯗꯅꯦ ꯇꯨꯝ ꯍꯧꯒꯠꯂꯒ꯫ ꯂꯣꯏꯔꯕꯣ ꯆꯤꯛꯀꯟ ꯊꯣꯡꯕ? ꯂꯣꯏꯁꯤꯜꯂꯒꯦ꯫ ꯃꯍꯤ ꯌꯥꯝꯅ ꯍꯥꯞꯇ꯭ꯔꯦ ꯑꯗꯨꯝ꯫ ꯋꯥꯎꯔꯤ ꯋꯥꯎꯔꯤ ꯌꯥꯏ ꯉꯥꯛꯇꯪ꯫ ꯍꯧꯖꯤꯛ ꯂꯣꯏꯔꯦ ꯑꯩꯈꯣꯏꯒꯤ ꯅꯨꯡꯗꯥꯡꯒꯤ ꯆꯥꯛ ꯍꯤꯟꯖꯥꯡ꯫ ꯑꯗꯩ ꯏꯟꯗꯣꯝꯆꯥ ꯍꯣꯏꯗ ꯀꯀꯥꯁꯨ ꯂꯩꯕꯅꯤꯅ ꯀꯀꯥꯅ ꯁꯤꯗ ꯀꯀꯥ ꯍꯣꯏꯗ ꯆꯥꯔꯁꯦ ꯍꯥꯏꯅ ꯃꯃꯥꯡꯁꯤꯗ ꯐꯖꯅ ꯑꯩꯈꯣꯏ ꯄꯨꯝꯅꯃꯛ ꯍꯥꯏꯅ ꯆꯥꯃꯤꯟꯅꯔꯁꯦ ꯍꯥꯏꯅ ꯁꯤꯗ ꯊꯥꯡꯉꯛꯑꯦ꯫ ꯑꯗꯨꯒ ꯁꯤꯗ ꯑꯣꯏꯅ ꯄꯨꯟꯅ ꯑꯩꯈꯣꯏ ꯆꯥꯃꯤꯟꯅꯔꯒꯦ꯫ ꯑꯩꯈꯣꯏꯒꯤ ꯗꯤꯟꯅꯔꯁꯦ ꯉꯁꯤꯗꯤ ꯌꯥꯝꯃꯦ ꯃꯤ꯫ ꯑꯩꯈꯣꯏꯒꯤꯒ ꯀꯀꯥꯒꯤ ꯏꯟꯗꯣꯝꯆꯥꯒ꯫ ꯀꯩꯅꯣꯗꯣ, ꯖꯦꯟꯗꯣ ꯀꯂꯔ ꯌꯥꯎꯗꯕ ꯖꯦꯟ ꯑꯣꯏꯔꯝꯃꯤꯗ꯫ ꯀꯗꯥꯏꯗꯅꯣ ꯁꯤꯗ ꯃꯨꯛꯊ꯭ꯔꯨꯕꯤ ꯍꯧꯕ ꯑꯃ ꯂꯩꯌꯦ ꯑꯩꯅꯦ꯫ ꯍꯥ? ꯃꯔꯨꯝ ꯈꯤꯇꯪ ꯍꯦꯛꯎꯗꯧꯅꯦ꯫ ꯀꯩꯒꯤ? ꯖꯦꯟ ꯍꯥꯞꯁꯦ ꯍꯥꯏꯔꯣ? ꯌꯦꯟ ꯊꯣꯡꯕꯒ ꯍꯥꯞꯄ꯫ ꯆꯥꯛ ꯇꯣꯛꯑꯦ, ꯑꯗꯨꯒ ꯑꯩꯈꯣꯏ ꯀ꯭ꯋꯥꯒ ꯆꯥꯏꯔꯦ, ꯋꯥꯔꯤ ꯐꯔꯤ ꯌꯦꯡꯉꯨ꯫ ꯑꯅꯦꯝꯅ ꯁꯣꯝꯗ꯫ ꯀꯩꯗꯧꯔꯤꯒꯦ? ꯀꯩꯗꯧꯔꯤꯅꯣ ꯅꯣꯏꯅꯦ? यूट्यूब आ रहा ही नहीं है। यूट्यूब भी नहीं आ रहा है। ꯄꯔꯨꯅ ꯐꯛꯀ ꯀꯣꯟꯁꯤꯟꯕꯤꯈꯔꯦ꯫ ꯑꯗꯣ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯄꯨꯡ 11 ꯇꯥꯗꯣꯔꯦ, ꯑꯗꯨꯅ ꯑꯩꯈꯣꯏꯁꯨ ꯇꯨꯝꯃꯨꯔꯁꯤ ꯍꯥꯏꯅ ꯀꯀꯥꯒꯤ ꯏꯗꯣꯝꯆꯥꯈꯩꯁꯨ ꯇꯨꯝꯍꯧꯔꯣ ꯍꯥꯏꯔꯦ꯫ ꯕꯥꯏ ꯃꯌꯥꯝ, ꯉꯁꯤꯒꯤ꯫